ꯍꯨꯖꯨꯔ ꯁꯜꯂꯜꯂꯥꯍꯨ ꯑꯂꯩꯍꯤ ꯋꯁꯜꯂꯝꯒꯤ ꯎꯝꯃꯠꯀꯤ ꯅꯃꯥꯖꯤꯁꯤꯡꯒꯤ ꯁꯋꯥꯕ꯫ ꯍꯖꯔꯠ ꯀꯥꯕꯦ ꯑꯍꯕꯥꯔ ꯔꯖꯤꯌꯜꯂꯥꯍꯨ ꯑꯟꯍꯨꯅ ꯍꯥꯏꯔꯝꯃꯤ, ꯑꯩꯅ ꯇꯧꯔꯥꯠꯇ ꯎꯕ ꯐꯪꯉꯤ, ꯃꯗꯨꯗꯤ ꯑꯜꯂꯥꯍ ꯇꯥꯂꯥꯅ ꯍꯖꯔꯠ ꯃꯨꯁꯥ ꯑꯂꯩꯍꯤꯁꯁꯂꯥꯝꯗ ꯍꯥꯏ, "ꯍꯦ ꯃꯨꯁꯥ, ꯃꯨꯍꯝꯃꯗꯀꯤ ꯎꯝꯃꯠꯅ ꯁꯣꯟꯒꯗꯧꯔꯤꯕ ꯑꯌꯨꯛꯀꯤ ꯅꯃꯥꯖ ꯔꯀꯥꯠ ꯑꯅꯤꯒꯤ ꯃꯍꯨꯠꯇ ꯑꯩꯅ ꯃꯈꯣꯏꯒꯤ ꯑꯍꯤꯡ ꯅꯨꯡꯊꯤꯜ ꯆꯨꯞꯄꯒꯤ ꯒꯨꯅꯥ ꯀꯣꯛꯄꯤꯒꯅꯤ ꯑꯃꯁꯨꯡ ꯁꯥꯟꯇꯤꯒꯤ ꯄꯨꯟꯁꯤ ꯄꯤꯅꯕꯤꯒꯅꯤ꯫ ꯍꯦ ꯃꯨꯁꯥ, ꯃꯈꯣꯏꯒꯤ ꯖꯣꯍꯔꯒꯤ ꯅꯃꯥꯖ ꯔꯀꯥꯠ ꯃꯔꯤꯒꯤ ꯃꯍꯨꯠꯇ ꯒꯨꯅꯥ ꯀꯣꯛꯄꯤꯒꯅꯤ꯫ ꯑꯅꯤꯁꯨꯕ ꯔꯀꯥꯠꯀꯤ ꯃꯍꯨꯠꯇ ꯀꯌꯥꯃꯠꯀꯤ ꯅꯨꯃꯤꯠꯇ ꯃꯈꯣꯏꯒꯤ ꯑꯐꯕ ꯑꯃꯜꯁꯤꯡꯕꯨ ꯂꯨꯝꯍꯟꯕꯤꯒꯅꯤ꯫ ꯑꯍꯨꯝꯁꯨꯕ ꯔꯀꯥꯠꯀꯤ ꯃꯍꯨꯠꯇ ꯐꯔꯤꯁꯇꯥꯁꯤꯡꯅ ꯅꯃꯥꯖꯤ ꯑꯗꯨꯕꯨ ꯀꯣꯛꯄꯤꯅꯕ ꯑꯜꯂꯥꯍꯗ ꯍꯥꯏꯖꯒꯅꯤ ꯑꯃꯁꯨꯡ ꯃꯍꯥꯛꯀꯤꯗꯃꯛ ꯑꯩꯒꯤ ꯔꯍꯃꯠꯄꯨ ꯅꯤꯕꯤꯒꯅꯤ꯫ ꯃꯔꯤꯁꯨꯕ ꯔꯀꯥꯠꯀꯤ ꯃꯍꯨꯠꯇ ꯑꯥꯁꯃꯥꯟꯒꯤ ꯊꯣꯡꯁꯤꯡ ꯃꯍꯥꯛꯀꯤꯗꯃꯛ ꯍꯥꯡꯗꯣꯛꯄꯤꯒꯅꯤ ꯑꯃꯁꯨꯡ ꯖꯟꯅꯠꯀꯤ ꯍꯨꯔꯁꯤꯡꯅ ꯃꯍꯥꯛꯄꯨ ꯌꯦꯡꯒꯅꯤ꯫ ꯍꯦ ꯃꯨꯁꯥ, ꯑꯩꯒꯤ ꯑꯔꯣꯏꯕ ꯄꯩꯒꯝꯕꯔꯅ ꯑꯃꯁꯨꯡ ꯃꯍꯥꯛꯄꯨ ꯌꯥꯕꯁꯤꯡꯅ ꯑꯁꯔꯒꯤ ꯔꯀꯥꯠ ꯃꯔꯤ ꯁꯣꯟꯕ ꯃꯇꯝꯗ, ꯖꯃꯤꯟ ꯑꯃꯁꯨꯡ ꯑꯥꯁꯃꯥꯟꯗ ꯂꯩꯔꯤꯕ ꯐꯔꯤꯁꯇꯥ ꯄꯨꯝꯅꯃꯛꯅ ꯅꯃꯥꯖꯤ ꯑꯗꯨꯕꯨ ꯀꯣꯛꯄꯤꯅꯕ ꯗꯨꯋꯥ ꯇꯧꯕꯤꯒꯅꯤ, ꯑꯃꯁꯨꯡ ꯐꯔꯤꯁꯇꯥꯁꯤꯡꯅ ꯀꯣꯛꯄꯤꯅꯕ ꯗꯨꯋꯥ ꯇꯧꯈ꯭ꯔꯕ ꯃꯤꯁꯤꯡ ꯑꯗꯨꯕꯨ ꯑꯩꯅ ꯆꯩꯔꯥꯛ ꯄꯤꯔꯣꯏ꯫ ꯍꯦ ꯃꯨꯁꯥ, ꯑꯩꯒꯤ ꯑꯔꯣꯏꯕ ꯅꯕꯤꯕꯨ ꯌꯥꯕꯁꯤꯡꯅ ꯃꯒ꯭ꯔꯤꯕꯀꯤ ꯅꯃꯥꯖ ꯁꯣꯟꯕ ꯃꯇꯝꯗ ꯃꯍꯥꯛꯀꯤꯗꯃꯛ ꯑꯥꯁꯃꯥꯟꯒꯤ ꯊꯣꯡꯁꯤꯡ ꯍꯥꯡꯗꯣꯛꯄꯤꯒꯅꯤ ꯑꯃꯁꯨꯡ ꯅꯃꯥꯖꯤ ꯑꯗꯨꯅ ꯅꯤꯖꯔꯛꯄ ꯈꯨꯗꯤꯡꯃꯛ ꯄꯤꯅꯕꯤꯒꯅꯤ꯫ ꯍꯦ ꯃꯨꯁꯥ, ꯑꯦꯁꯥꯒꯤ ꯔꯀꯥꯠ ꯃꯔꯤꯅ ꯃꯈꯣꯏꯒꯤꯗꯃꯛꯇ ꯗꯨꯅꯤꯌꯥ ꯄꯨꯝꯅꯃꯛ ꯑꯃꯗꯤ ꯗꯨꯅꯤꯌꯥꯒꯤ ꯁꯥꯁꯟ ꯄꯨꯝꯅꯃꯛꯇꯒꯤ ꯍꯦꯟꯅ ꯐꯩ꯫ ꯅꯃꯥꯖ ꯑꯁꯤ ꯁꯣꯜꯂꯕ ꯇꯨꯡꯗꯗꯤ ꯃꯈꯣꯏꯕꯨ ꯒꯨꯅꯥ ꯈꯨꯗꯤꯡꯃꯛꯇꯒꯤ ꯄꯨꯝꯁꯦꯡ ꯁꯦꯡꯍꯟꯕꯤꯔꯒꯅꯤ, ꯄ꯭ꯔꯃꯥꯟ ꯑꯃꯗꯤ ꯄꯣꯛꯄꯗ ꯉꯥꯏꯔꯤꯕ ꯑꯉꯥꯡꯒꯨꯝ꯫" ꯅꯣꯡꯃ ꯍꯖꯔꯠ ꯏꯁꯥ ꯔꯣꯍꯜꯂꯥ ꯑꯆꯧꯕ ꯇꯨꯔꯦꯜ ꯑꯃꯒꯤ ꯃꯄꯥꯟꯗ ꯆꯠꯂꯝꯃꯤ꯫ ꯃꯗꯨꯗ ꯃꯍꯥꯛꯅ ꯑꯉꯧꯕ ꯁꯥ ꯑꯃ ꯎꯔꯝꯃꯤ꯫ ꯍꯥꯏꯔꯤꯕ ꯁꯥ ꯑꯗꯨꯅ ꯇꯨꯔꯦꯜ ꯃꯄꯥꯜꯗ ꯂꯩꯕ ꯂꯩꯈꯣꯝ ꯃꯔꯛꯇ ꯑꯣꯜꯂꯝꯃꯤ ꯑꯃꯁꯨꯡ ꯃꯣꯠꯂꯝꯃꯤ꯫ ꯉꯥꯏꯍꯥꯛꯀꯤ ꯃꯇꯨꯡꯗ ꯍꯥꯏꯔꯤꯕ ꯁꯥ ꯑꯗꯨ ꯇꯨꯔꯦꯜꯗ ꯏꯔꯨꯖꯔꯝꯃꯤ ꯑꯃꯁꯨꯡ ꯍꯥꯟꯅꯒꯨꯝ ꯄꯨꯡꯉꯧ ꯉꯧꯅ ꯐꯖꯅ ꯂꯩꯔꯝꯃꯤ꯫ ꯉꯥꯏꯍꯥꯛ ꯉꯥꯏꯍꯥꯛ ꯂꯩꯔꯒ ꯍꯥꯏꯔꯤꯕ ꯁꯥ ꯑꯗꯨꯅ ꯃꯑꯣꯡ ꯑꯁꯨꯝ ꯃꯉꯥꯔꯛ ꯇꯧꯔꯝꯃꯤ꯫ ꯍꯖꯔꯠ ꯏꯁꯥ ꯑꯂꯩꯍꯤꯁꯁꯂꯥꯝꯅ ꯁꯥ ꯑꯁꯤꯒꯤ ꯃꯇꯧ ꯎꯔꯒ ꯑꯉꯛꯄ ꯆꯥꯔꯝꯃꯤ꯫ ꯍꯖꯔꯠ ꯖꯤꯕ꯭ꯔꯥꯏꯜ ꯑꯂꯩꯍꯤꯁꯁꯂꯥꯝ ꯂꯥꯛꯂꯒ ꯍꯥꯏꯔꯝꯃꯤ, "ꯍꯦ ꯏꯁꯥ, ꯃꯁꯤꯒꯤ ꯁꯥ ꯑꯁꯤ ꯅꯍꯥꯛꯉꯣꯟꯗ ꯎꯍꯜꯂꯤꯕ ꯑꯁꯤ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯎꯝꯃꯠꯀꯤ ꯅꯃꯥꯖꯒꯤ ꯄ꯭ꯔꯃꯥꯟꯅꯤ꯫ ꯂꯩꯈꯣꯝ ꯑꯁꯤꯅ ꯃꯈꯣꯏꯒꯤ ꯒꯨꯅꯥꯅꯤ, ꯇꯨꯔꯦꯜ ꯑꯁꯤꯅ ꯅꯃꯥꯖꯅꯤ꯫ ꯂꯩꯈꯣꯝꯗ ꯍꯟꯅ ꯍꯟꯅ ꯍꯜꯂꯛꯂꯒ ꯑꯣꯜꯂꯤꯕꯒꯤ ꯃꯔꯝ ꯒꯨꯅꯥ ꯍꯟꯅ ꯍꯟꯅ ꯇꯧꯕꯒꯤ ꯄ꯭ꯔꯃꯥꯟꯅꯤ꯫ ꯒꯨꯅꯥ ꯍꯟꯅ ꯍꯟꯅ ꯇꯧꯔꯨꯔꯕꯁꯨ ꯅꯃꯥꯖ ꯁꯣꯟꯕ ꯃꯔꯝꯗꯒꯤ ꯃꯈꯣꯏꯒꯤ ꯒꯨꯅꯥꯁꯤꯡ ꯀꯣꯛꯄꯤꯔꯤ꯫" ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯒꯤ ꯊꯣꯡꯖꯤꯜ ꯃꯄꯥꯟꯗ ꯇꯨꯔꯦꯜ ꯑꯃ ꯆꯦꯜꯂꯤ, ꯃꯍꯥꯛꯅ ꯅꯣꯡꯃꯗ ꯃꯉꯥꯔꯛ ꯇꯨꯔꯦꯜ ꯑꯗꯨꯗ ꯏꯔꯨꯖꯩ꯫ ꯑꯗꯨ ꯑꯣꯏꯔꯕꯗꯤ ꯍꯥꯏꯌꯨ, ꯃꯤ ꯑꯗꯨꯗ ꯅꯨꯔꯥ ꯄꯛꯈꯤꯒꯗ꯭ꯔꯥ? ꯅꯃꯥꯖ ꯃꯇꯝ ꯃꯉꯥꯒꯤ ꯄ꯭ꯔꯃꯥꯟ ꯃꯁꯤꯃꯛꯅꯤ꯫ ꯑꯜꯂꯥꯍ ꯇꯥꯂꯥꯅ ꯅꯃꯥꯖ ꯃꯇꯝ ꯃꯉꯥ ꯑꯁꯤꯒꯤ ꯕꯔꯀꯠꯇꯒꯤ ꯒꯨꯅꯥ ꯈꯨꯗꯤꯡꯃꯛ ꯀꯣꯛꯄꯤꯒꯅꯤ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯅꯤꯡꯊꯝꯊꯥꯒꯤ ꯃꯇꯝꯗ ꯖꯪꯒꯜꯗ ꯂꯦꯡꯕꯤꯔꯝꯃꯤ꯫ ꯍꯨꯖꯨꯔ ꯁꯜꯂꯜꯂꯥꯍꯨ ꯑꯂꯩꯍꯤ ꯋꯁꯜꯂꯝꯅ ꯎ ꯄꯥꯝꯕꯤ ꯑꯃꯒꯤ ꯃꯁꯥ ꯑꯅꯤ ꯄꯥꯏꯔꯒ ꯅꯣꯝꯂꯝꯃꯤ꯫ ꯃꯗꯨꯒꯤ ꯇꯨꯡꯗ ꯍꯖꯔꯠ ꯑꯕꯨꯖꯔ ꯔꯖꯤꯌꯜꯂꯥꯍꯨ ꯑꯟꯍꯨꯗ ꯑꯣꯟꯁꯤꯜꯂꯒ ꯍꯥꯏꯕꯤꯔꯝꯃꯤ, "ꯍꯦ ꯑꯕꯨꯖꯔ!" ꯑꯕꯨꯖꯔꯅ ꯈꯨꯝꯃꯤ, "ꯇꯥꯛꯄꯤꯌꯨ, ꯀꯔꯤ ꯇꯥꯛꯄꯤꯒꯗꯕꯅꯣ?" ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯑꯩꯒꯤ ꯎꯝꯃꯠꯅ ꯅꯃꯥꯖꯕꯨ ꯑꯜꯂꯥꯍꯅ ꯌꯥꯕꯤꯅꯕꯒꯤꯗꯃꯛꯇ ꯁꯣꯜꯂꯕꯗꯤ, ꯃꯍꯥꯛꯀꯤ ꯒꯨꯅꯥ ꯄꯨꯝꯅꯃꯛ ꯀꯣꯛꯀꯅꯤ, ꯎꯄꯥꯝꯕꯤ ꯑꯁꯤꯗꯒꯤ ꯎꯅꯥꯁꯤꯡꯅ ꯀꯦꯜꯂꯤꯕ ꯑꯁꯤꯒꯨꯝꯅ꯫" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕꯅ ꯅꯃꯥꯖ ꯔꯦꯀꯥꯠ 2 ꯃꯄꯨꯒꯤ ꯃꯥꯏꯀꯩꯗ ꯑꯣꯟꯁꯤꯜꯂꯒ ꯄꯨꯛꯅꯤꯡ ꯆꯪꯅ ꯁꯣꯜꯂꯕꯗꯤ, ꯑꯜꯂꯥꯍ ꯇꯥꯂꯥꯅ ꯃꯍꯥꯛꯀꯤ ꯍꯧꯈꯤꯕ ꯒꯨꯅꯥ ꯈꯨꯗꯤꯡꯃꯛ ꯀꯣꯛꯄꯤꯒꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯑꯩꯅ ꯅꯣꯡꯃ ꯑꯜꯂꯥꯍꯒꯤ ꯐꯖꯕ ꯁꯛꯇꯝꯕꯨ ꯎꯔꯝꯃꯤ꯫ ꯃꯇꯝ ꯑꯗꯨꯗ ꯑꯜꯂꯥꯍ ꯇꯥꯂꯥꯅ ꯍꯥꯏꯕꯤꯔꯛꯏ, "ꯍꯦ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯅꯛꯅꯕ ꯐꯔꯤꯁꯇꯥꯁꯤꯡꯅ ꯀꯔꯤ ꯋꯥꯔꯤ ꯁꯥꯟꯅꯔꯤ?" ꯑꯩꯅ ꯍꯪꯒꯠꯂꯤ, "ꯌꯥ ꯑꯜꯂꯥꯍ, ꯅꯍꯥꯛꯅ ꯍꯦꯟꯅ ꯈꯪꯏ꯫" ꯃꯗꯨꯗ ꯑꯜꯂꯥꯍ ꯇꯥꯂꯥꯅ ꯃꯍꯥꯛꯀꯤ ꯀꯨꯗꯔꯠꯀꯤ ꯈꯨꯠ ꯑꯩꯒꯤ ꯂꯦꯡꯖꯨꯝ ꯑꯅꯤꯒꯤ ꯃꯔꯛꯇ ꯊꯝꯕꯤ꯫ ꯃꯗꯨꯗ ꯑꯩꯒꯤ ꯊꯕꯥꯛꯇ ꯑꯏꯪꯕ ꯑꯃ ꯐꯥꯎꯏ꯫ ꯃꯗꯨꯒꯤ ꯃꯇꯨꯡꯗ ꯑꯥꯁꯃꯥꯟ ꯑꯃꯁꯨꯡ ꯖꯃꯤꯟ ꯃꯁꯥ ꯄꯨꯝꯅꯃꯛꯇ ꯂꯩꯔꯤꯕ ꯄꯣꯠ ꯈꯨꯗꯤꯡꯃꯛ ꯑꯩꯅ ꯈꯪꯕ ꯉꯝꯃꯤ꯫ ꯃꯑꯣꯡ ꯑꯁꯨꯝꯅ ꯎꯍꯜꯂꯤ ꯑꯩꯅ ꯏꯕ꯭ꯔꯥꯍꯤꯝꯕꯨ ꯖꯃꯤꯟ ꯑꯃꯁꯨꯡ ꯑꯥꯁꯃꯥꯟꯒꯤ ꯊꯧꯐꯝꯁꯤꯡ ꯃꯍꯥꯛꯀꯤ ꯊꯥꯖꯕꯗ ꯍꯦꯟꯒꯠꯅꯕꯒꯤꯗꯃꯛ, ꯑꯃꯁꯨꯡ ꯃꯁꯤꯒꯤ ꯁꯤꯛꯁꯥ ꯑꯁꯤ ꯐꯪꯂꯕꯒꯤ ꯃꯇꯨꯡꯗ ꯑꯃꯨꯛꯀ ꯍꯦꯟꯅ ꯑꯜꯂꯥꯍꯅ ꯍꯥꯏꯕꯤꯔꯛꯏ, "ꯅꯪ ꯈꯪꯕ꯭ꯔꯥ ꯑꯩꯒ ꯅꯛꯅꯕ ꯐꯔꯤꯁꯇꯥꯁꯤꯡ ꯀꯔꯝꯕ ꯃꯇꯥꯡꯗ ꯋꯥꯔꯤ ꯁꯥꯟꯅꯔꯤ?" ꯑꯩꯅ ꯍꯪꯒꯠꯆꯩ, "ꯑꯃꯜꯒꯤ ꯃꯇꯥꯡꯗꯅꯤ꯫ ꯅꯃꯥꯖ ꯃꯇꯨꯡꯗ ꯃꯁꯖꯤꯗꯇ ꯑꯜꯂꯥꯍꯒꯤ ꯖꯤꯀꯔ ꯇꯧꯕ ꯑꯃꯁꯨꯡ ꯃꯁꯖꯤꯗꯇ ꯃꯊꯪꯒꯤ ꯅꯃꯥꯖꯕꯨ ꯉꯥꯏꯕꯒꯤ ꯋꯥꯈꯜꯗ ꯐꯝꯕ ꯑꯁꯤꯅꯆꯤꯡꯕ ꯒꯨꯅꯥ ꯀꯣꯛꯅꯉꯥꯏꯒꯤ ꯃꯆꯥꯛꯅꯤ, ꯑꯗꯨꯒ ꯖꯃꯥꯠꯀꯤ ꯁꯥꯠꯇ ꯅꯃꯥꯖ ꯁꯣꯟꯅꯕꯒꯤꯗꯃꯛ ꯈꯣꯡꯅ ꯃꯁꯖꯤꯗ ꯆꯠꯄ ꯑꯃꯁꯨꯡ ꯑꯅꯥꯕ ꯑꯃꯗꯤ ꯑꯏꯪꯕ ꯃꯇꯝꯗ ꯐꯖꯅ ꯋꯨꯖꯨ ꯇꯧꯕ꯫ ꯀꯅꯥꯒꯨꯝꯕꯅ ꯑꯁꯤꯒꯨꯝꯅ ꯇꯧꯔꯕꯗꯤ ꯑꯐꯕꯒ ꯂꯣꯏꯅꯅ ꯍꯤꯡꯒꯅꯤ ꯑꯃꯁꯨꯡ ꯑꯐꯕꯒ ꯂꯣꯏꯅꯅ ꯁꯤꯒꯅꯤ, ꯑꯃꯁꯨꯡ ꯍꯧꯖꯤꯛꯇ ꯃꯃꯥꯅ ꯄꯣꯛꯂꯤꯕ ꯑꯉꯥꯡ ꯑꯃꯒꯨꯝꯅ ꯁꯦꯡꯍꯟꯒꯅꯤ꯫" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ꯅꯈꯣꯏꯅ ꯅꯁꯥꯒꯤ ꯒꯨꯅꯥꯒꯤ ꯃꯩ ꯆꯨꯈꯠꯂꯤ ꯑꯃꯁꯨꯡ ꯃꯗꯨꯗ ꯆꯥꯛꯇꯨꯅ ꯂꯩ꯫ ꯇꯧꯏꯒꯨꯝꯕꯁꯨꯡ ꯅꯈꯣꯏꯅ ꯐꯖꯔꯒꯤ ꯅꯃꯥꯖ ꯁꯣꯟꯕꯗꯒꯤ ꯃꯩ ꯑꯗꯨ ꯃꯨꯠꯈꯤ, ꯑꯗꯨꯒ ꯐꯖꯔꯗꯒꯤ ꯖꯣꯍꯔ ꯐꯥꯎꯕ ꯃꯩ ꯑꯃꯨꯛ ꯆꯨꯈꯠꯂꯤ, ꯖꯣꯍꯔꯒꯤ ꯅꯃꯥꯖ ꯁꯣꯟꯕꯗꯒꯤ ꯃꯩ ꯑꯗꯨ ꯑꯃꯨꯛ ꯃꯨꯠꯈꯤ, ꯖꯣꯍꯔꯗꯒꯤ ꯑꯁꯔ ꯐꯥꯎꯕ ꯑꯃꯨꯛ ꯍꯟꯅ ꯃꯩ ꯆꯨꯈꯠꯂꯤ, ꯑꯁꯔꯒꯤ ꯅꯃꯥꯖ ꯁꯣꯟꯕ ꯃꯔꯝꯗꯒꯤ ꯃꯩ ꯑꯗꯨ ꯑꯃꯨꯛ ꯃꯨꯠꯈꯤ, ꯑꯁꯔꯗꯒꯤ ꯃꯒ꯭ꯔꯤꯕ ꯐꯥꯎꯕ ꯑꯃꯨꯛ ꯍꯟꯅ ꯌꯥꯝꯅ ꯀꯟꯅ ꯆꯥꯛꯈꯠꯂꯤ, ꯑꯗꯨꯕꯨ ꯃꯒ꯭ꯔꯤꯕꯀꯤ ꯅꯃꯥꯖꯅ ꯑꯃꯨꯛ ꯃꯨꯠꯊꯠꯂꯤ, ꯃꯒ꯭ꯔꯤꯕꯇꯒꯤ ꯑꯦꯁꯥ ꯐꯥꯎꯕ ꯑꯃꯨꯛ ꯍꯟꯅ ꯌꯥꯝꯅ ꯀꯟꯅ ꯆꯥꯛꯈꯠꯂꯤ, ꯑꯦꯁꯥꯒꯤ ꯅꯃꯥꯖ ꯁꯣꯟꯕ ꯃꯔꯝꯗꯒꯤ ꯑꯃꯨꯛ ꯃꯨꯠꯈꯤ꯫ ꯑꯗꯨꯒꯤ ꯃꯇꯨꯡꯗ ꯇꯨꯝꯂꯤꯉꯩꯗ ꯅꯈꯣꯏꯒꯤ ꯒꯨꯅꯥ ꯑꯃꯠꯇ ꯏꯗꯦ꯫" ꯍꯖꯔꯠ ꯑꯕꯨ ꯃꯁꯎꯗ ꯑꯟꯁꯥꯔꯤ ꯔꯖꯤꯌꯜꯂꯥꯍꯨ ꯑꯟꯍꯨꯅ ꯄꯥꯎꯗꯝꯕꯤꯔꯤ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯅꯃꯥꯖ ꯃꯇꯝ ꯍꯦꯛ ꯌꯧꯔꯛꯄꯗ ꯑꯜꯂꯥꯍ ꯔꯕ꯭ꯕꯨꯜ ꯏꯖ꯭ꯖꯠꯅ ꯐꯔꯤꯁꯇꯥ ꯑꯃꯗ ꯂꯥꯎꯊꯣꯛꯍꯜꯂꯤ, "ꯑꯦ ꯃꯤꯑꯣꯏꯕ ꯁꯥ, ꯍꯧꯒꯠꯂꯣ ꯑꯃꯁꯨꯡ ꯅꯈꯣꯏꯒꯤ ꯒꯨꯅꯥꯒꯤ ꯃꯔꯝꯗꯒꯤ ꯆꯥꯛꯂꯤꯕ ꯃꯩ ꯑꯗꯨ ꯃꯨꯠꯊꯠꯂꯨ꯫" ꯅꯃꯥꯖꯤꯁꯤꯡꯅ ꯍꯧꯒꯠꯂꯤ, ꯋꯨꯖꯨ ꯇꯧꯏ ꯑꯃꯁꯨꯡ ꯅꯃꯥꯖ ꯁꯣꯜꯂꯤ꯫ ꯃꯗꯨꯗꯒꯤ ꯃꯈꯣꯏꯒꯤ ꯒꯨꯅꯥꯒꯤ ꯃꯩ ꯑꯗꯨ ꯃꯨꯠꯈꯤ ꯑꯃꯁꯨꯡ ꯂꯩꯔꯝꯕ ꯒꯨꯅꯥ ꯑꯗꯨ ꯀꯣꯛꯈꯤ꯫ ꯅꯃꯥꯖ ꯁꯣꯟꯗꯕꯁꯤꯡꯒꯤꯗꯃꯛꯇꯗꯤ ꯃꯩ ꯑꯗꯨ ꯆꯥꯛꯇꯨꯅ ꯑꯗꯨꯃꯛ ꯂꯩ꯫ ꯅꯃꯥꯖ ꯃꯇꯝ ꯃꯉꯥꯃꯛ ꯁꯣꯜꯂꯨ, ꯔꯝꯖꯥꯟ ꯁꯔꯤꯐꯀꯤ ꯔꯣꯖꯥ ꯍꯦꯜꯂꯨ, ꯃꯥꯜꯒꯤ ꯖꯀꯥꯠ ꯄꯤꯌꯨ, ꯑꯆꯨꯝꯕ ꯆꯠꯄ ꯑꯥꯂꯤꯝꯁꯤꯡꯒꯤ ꯃꯇꯨꯡ ꯏꯜꯂꯨ, ꯑꯗꯨꯒ ꯆꯪꯖꯧ ꯅꯍꯥꯛꯀꯤ ꯃꯄꯨꯒꯤ ꯖꯟꯅꯠꯇ꯫ ꯍꯖꯔꯠ ꯏꯕꯅꯦ ꯃꯁꯎꯗ ꯔꯖꯤꯌꯜꯂꯥꯍꯨ ꯑꯟꯍꯨꯅ ꯍꯥꯏꯕꯤꯔꯝꯃꯤ, ꯅꯃꯥꯖ ꯁꯣꯜꯂꯤꯕ ꯂꯩꯕꯥꯛꯀꯤ ꯁꯔꯨꯛ ꯑꯗꯨꯅ ꯃꯥꯒ ꯊꯪꯅꯕ ꯃꯥꯏꯀꯩ ꯃꯔꯤꯃꯛꯀꯤ ꯂꯩꯕꯥꯛꯁꯤꯡꯗ ꯆꯥꯎꯊꯣꯛꯆꯩ ꯑꯃꯁꯨꯡ ꯃꯍꯥꯛꯀꯤ ꯍꯔꯥꯎꯕꯒꯤ ꯉꯝꯈꯩ ꯂꯩꯇꯦ꯫ ꯖꯋꯥꯖꯔ ꯃꯛꯀꯤꯗ ꯏꯔꯤ, ꯀꯅꯥꯒꯨꯝꯕꯅ ꯅꯃꯥꯖꯒꯤ ꯑꯍꯨꯕ ꯃꯇꯝꯗ ꯅꯃꯥꯖ ꯁꯣꯜꯂꯕꯗꯤ, ꯅꯃꯥꯖ ꯑꯗꯨ ꯃꯉꯥꯜ ꯑꯃ ꯑꯣꯏꯅ ꯑꯥꯁꯃꯥꯟ ꯂꯥꯟꯗꯨꯅ ꯆꯠꯂꯒ ꯑꯔꯁ ꯏꯂꯥꯍꯤꯒꯤ ꯃꯅꯥꯛ ꯌꯧꯈꯤ, ꯑꯃꯁꯨꯡ ꯀꯌꯥꯃꯠ ꯐꯥꯎꯕ ꯅꯃꯥꯖꯤ ꯑꯗꯨꯒꯤ ꯃꯒꯐꯤꯔꯠꯀꯤ ꯗꯨꯋꯥ ꯇꯧꯗꯨꯅ ꯂꯩ, ꯑꯃꯁꯨꯡ ꯃꯍꯥꯛꯅ ꯅꯃꯥꯖꯤ ꯑꯗꯨꯗ ꯍꯥꯏ, "ꯑꯜꯂꯥꯍ ꯇꯥꯂꯥꯅ ꯅꯍꯥꯛꯀꯤ ꯍꯤꯐꯥꯖꯠ ꯇꯧꯕꯤꯁꯅꯨ, ꯅꯍꯥꯛꯅ ꯑꯩꯕꯨ ꯁꯦꯟꯅꯔꯤꯕ ꯑꯁꯨꯝꯅ꯫" ꯏꯃꯥꯝ ꯁ꯭ꯋꯥꯔꯥꯅꯤꯅ ꯍꯥꯏ, ꯀꯅꯥꯒꯨꯝꯕ ꯃꯨꯁꯜꯃꯥꯟ ꯑꯃꯅ ꯅꯃꯥꯖ ꯍꯦꯛ ꯁꯣꯟꯕ ꯃꯇꯝꯗ, ꯀꯔꯤꯒꯨꯝꯕ ꯑꯜꯂꯥꯍꯅ ꯅꯃꯥꯖ ꯑꯗꯨꯕꯨ ꯀꯕꯨꯜ ꯇꯧꯕꯤꯔꯕꯗꯤ, ꯅꯃꯥꯖ ꯑꯗꯨꯒꯤ ꯅꯨꯔꯗꯒꯤ ꯐꯔꯤꯁꯇꯥ ꯑꯃ ꯁꯦꯝꯕꯤ, ꯑꯃꯁꯨꯡ ꯐꯔꯤꯁꯇꯥ ꯑꯗꯨꯕꯨ ꯀꯌꯥꯃꯠ ꯐꯥꯎꯕ ꯅꯃꯥꯖ ꯁꯣꯟꯗꯨꯅ ꯂꯩꯅꯕ ꯍꯨꯀꯨꯝ ꯇꯧꯏ, ꯑꯃꯁꯨꯡ ꯃꯗꯨꯒꯤ ꯁꯋꯥꯕ ꯅꯃꯥꯖꯤ ꯑꯗꯨꯗ ꯌꯧꯍꯟꯕꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕꯅ ꯖꯣꯍꯔ ꯃꯃꯥꯡ ꯑꯃꯁꯨꯡ ꯃꯇꯨꯡꯗ ꯔꯀꯥꯠ ꯃꯔꯤ ꯆꯦꯛꯁꯤꯟꯅ ꯁꯣꯜꯂꯕꯗꯤ, ꯑꯜꯂꯥꯍ ꯇꯥꯂꯥꯅ ꯃꯍꯥꯛꯀꯤ ꯃꯊꯛꯇ ꯗꯣꯖꯈꯀꯤ ꯃꯩ ꯍꯔꯥꯝ ꯇꯧꯕꯤꯒꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯖꯣꯍꯔꯒꯤ ꯁꯨꯟꯅꯠ ꯔꯀꯥꯠ ꯃꯔꯤ ꯁꯣꯟꯕ ꯃꯔꯝꯗꯒꯤ ꯑꯥꯁꯃꯥꯟꯒꯤ ꯊꯣꯡꯁꯤꯡ ꯍꯥꯡꯗꯣꯛꯄꯤ ꯑꯃꯁꯨꯡ ꯅꯃꯥꯖꯤ ꯑꯗꯨꯒꯤ ꯃꯊꯛꯇ ꯅꯨꯔ ꯑꯃꯁꯨꯡ ꯔꯍꯃꯠ ꯍꯩꯊꯕꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯤꯑꯣꯏꯕꯒꯤ ꯍꯛꯆꯥꯡꯗ ꯇꯥꯡ 360ꯅꯤ꯫ ꯃꯤ ꯈꯨꯗꯤꯡꯃꯛꯅ ꯃꯁꯥꯒꯤ ꯇꯥꯡ ꯈꯨꯗꯤꯡꯃꯛꯀꯤ ꯃꯍꯨꯠꯇ ꯁꯗꯀꯥ ꯑꯃꯃꯝ ꯄꯤꯐꯝ ꯊꯣꯛꯏ꯫ ꯁꯍꯥꯕꯥꯅ ꯍꯪꯒꯠꯂꯤ, "ꯌꯥ ꯔꯁꯨꯂꯜꯂꯥꯍ, ꯑꯁꯨꯛ ꯌꯥꯝꯕ ꯁꯗꯀꯥꯗꯤ ꯀꯅꯥꯅ ꯄꯤꯕ ꯉꯝꯒꯅꯤ?" ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯈꯤ, ꯃꯁꯖꯤꯗꯇ ꯂꯣꯛ ꯇꯤꯜ, ꯑꯃꯣꯠ ꯑꯀꯥꯏ ꯇꯥꯔꯝꯕ ꯑꯗꯨ ꯁꯦꯡꯗꯣꯛꯄ, ꯂꯝꯕꯤ ꯁꯔꯛꯇꯒꯤ ꯃꯤꯉꯣꯟꯗ ꯑꯋꯥꯕ ꯄꯤꯕ ꯌꯥꯕ ꯇꯤꯡꯈꯪꯅꯆꯤꯡꯕꯁꯤꯡ ꯂꯧꯊꯣꯛꯄ ꯑꯗꯨꯁꯨ ꯁꯗꯀꯥꯅꯤ꯫ ꯍꯥꯏꯔꯤꯕ ꯄꯣꯠꯁꯤꯡ ꯑꯁꯤ ꯐꯪꯗ꯭ꯔꯕꯗꯤ ꯏꯁ꯭ꯔꯥꯛꯀꯤ ꯅꯃꯥꯖ ꯔꯀꯥꯠ ꯑꯅꯤ ꯁꯣꯜꯂꯨ, ꯃꯗꯨꯅ ꯇꯥꯡ 360 ꯑꯗꯨꯒꯤ ꯁꯗꯀꯥ ꯑꯣꯏꯒꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕ ꯑꯃꯅ ꯆꯥꯁꯀꯤ ꯅꯃꯥꯖ ꯔꯀꯥꯠ 12 ꯁꯣꯜꯂꯕꯗꯤ, ꯑꯜꯂꯥꯍ ꯇꯥꯂꯥꯅ ꯃꯍꯥꯛꯀꯤꯗꯃꯛ ꯖꯟꯅꯠꯇ ꯁꯅꯥꯒꯤ ꯌꯨꯝ ꯑꯃ ꯁꯥꯕꯤꯒꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕꯅ ꯐꯖꯔꯒꯤ ꯅꯃꯥꯖ ꯁꯣꯜꯂꯕ ꯃꯇꯨꯡꯗ ꯅꯃꯥꯖꯒꯤ ꯐꯝꯐꯝ ꯑꯗꯨꯗ ꯏꯁ꯭ꯔꯥꯛꯀꯤ ꯃꯇꯝ ꯐꯥꯎꯕ ꯃꯔꯛꯇ ꯗꯨꯅꯤꯌꯥꯒꯤ ꯋꯥ ꯑꯃꯠꯇ ꯉꯥꯡꯗ꯭ꯔꯕꯗꯤ, ꯃꯍꯥꯛꯀꯤ ꯒꯨꯅꯥ ꯈꯨꯗꯤꯡꯃꯛ ꯑꯜꯂꯥꯍ ꯇꯥꯂꯥꯅ ꯀꯣꯛꯄꯤꯒꯅꯤ, ꯃꯍꯥꯛꯀꯤ ꯒꯨꯅꯥ ꯑꯗꯨꯅ ꯁꯃꯨꯗ꯭ꯔꯒꯤ ꯀꯣꯡꯒꯣꯜꯗꯒꯤ ꯍꯦꯟꯅ ꯌꯥꯝꯈ꯭ꯔꯕꯁꯨ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯑꯌꯨꯛ ꯅꯨꯃꯤꯗꯥꯡ ꯃꯁꯖꯤꯗꯇ ꯅꯃꯥꯖ ꯁꯣꯟꯕ ꯆꯠꯂꯤꯕ ꯃꯤ ꯑꯗꯨꯒꯤꯗꯃꯛꯇ ꯑꯜꯂꯥꯍ ꯇꯥꯂꯥꯅ ꯖꯟꯅꯠꯇ ꯁꯦꯕꯥ ꯇꯧꯍꯟꯅꯕ ꯊꯧꯔꯥꯡ ꯇꯧꯕꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯤꯑꯣꯏ ꯇꯔꯦꯠ ꯑꯜꯂꯥꯍꯅ ꯀꯌꯥꯃꯠꯀꯤ ꯅꯨꯃꯤꯠꯇ ꯃꯁꯥꯒꯤ ꯑꯔꯁꯀꯤ ꯎꯔꯨꯝ ꯇꯥꯡꯍꯟꯕꯤꯒꯅꯤ꯫ ꯑꯍꯥꯟꯕꯗ, ꯑꯆꯨꯝꯕ ꯕꯤꯆꯥꯔ ꯇꯧꯕ ꯅꯤꯡꯊꯧ ꯑꯃꯁꯨꯡ ꯂꯨꯆꯤꯡꯕ꯫ ꯑꯅꯤꯁꯨꯕꯗ, ꯄꯥꯈꯪ ꯂꯩꯁꯥꯕꯤ ꯑꯣꯏꯔꯤꯉꯩꯗ ꯏꯕꯥꯗꯠ ꯇꯧꯔꯤꯕ ꯃꯤ꯫ ꯑꯍꯨꯝꯁꯨꯕꯗ, ꯑꯜꯂꯥꯍꯒꯤꯗꯃꯛꯇ ꯅꯨꯡꯁꯤꯅꯔꯤꯕ, ꯑꯜꯂꯥꯍꯒꯤꯗꯃꯛꯇ ꯄꯨꯟꯅ ꯂꯩꯃꯤꯟꯅꯔꯤꯕ, ꯑꯜꯂꯥꯍꯒꯤꯗꯃꯛꯇ ꯈꯥꯏꯅꯔꯤꯕ ꯃꯤ ꯑꯅꯤ꯫ ꯃꯔꯤꯁꯨꯕꯗ, ꯅꯃꯥꯖ ꯁꯣꯜꯂꯒ ꯃꯁꯖꯤꯗꯇꯒꯤ ꯊꯣꯛꯂꯤꯕ ꯑꯃꯁꯨꯡ ꯃꯊꯪꯒꯤ ꯅꯃꯥꯖꯒꯤꯗꯃꯛꯇ ꯑꯃꯨꯛ ꯍꯟꯅ ꯃꯁꯖꯤꯗꯇ ꯂꯥꯛꯅꯤꯡꯕꯒꯤ ꯑꯄꯥꯝꯕ ꯂꯩꯔꯤꯕ ꯑꯃꯁꯨꯡ ꯃꯇꯝ ꯆꯥꯅ ꯅꯃꯥꯖ ꯁꯣꯜꯂꯤꯕ ꯃꯤ꯫ ꯃꯉꯥꯁꯨꯕꯗ, ꯑꯆꯤꯛꯄ ꯃꯐꯝꯗ ꯑꯜꯂꯥꯍꯒꯤ ꯖꯤꯀꯔ ꯇꯧꯔꯒ ꯀꯞꯂꯤꯕ ꯃꯤ꯫ ꯇꯔꯨꯛꯁꯨꯕꯗ, ꯃꯁꯛ ꯐꯖꯕꯤ ꯂꯩꯁꯥꯕꯤ ꯑꯃꯅ ꯐꯠꯇꯕ ꯊꯕꯛꯀꯤꯗꯃꯛ ꯀꯧꯔꯛꯄꯗ "ꯑꯩꯗꯤ ꯑꯜꯂꯥꯍꯕꯨ ꯀꯤꯖꯩ" ꯍꯥꯏꯔꯒ ꯊꯥꯞꯅ ꯂꯩꯔꯤꯕ ꯄꯥꯈꯪ꯫ ꯇꯔꯦꯠꯁꯨꯕꯗ, ꯑꯜꯂꯥꯍꯒꯤ ꯂꯝꯕꯤꯗ ꯗꯥꯟ ꯇꯧꯅꯕꯒꯤꯗꯃꯛꯇ ꯌꯦꯠꯀꯤ ꯈꯨꯠꯅ ꯄꯤꯕꯗ ꯑꯣꯏꯒꯤ ꯈꯨꯠ ꯐꯥꯎꯕ ꯈꯪꯍꯟꯗꯕ, ꯍꯥꯏꯕꯗꯤ ꯃꯤ ꯈꯪꯍꯟꯗꯅ ꯄꯤꯔꯤꯕ ꯃꯤ꯫ ꯀꯥꯟꯅꯕ, ꯑꯔꯁꯀꯤ ꯎꯔꯨꯝ ꯇꯥꯡꯍꯟꯕꯤꯒꯅꯤ, ꯍꯥꯏꯕꯗꯤ ꯑꯜꯂꯥꯍ ꯇꯥꯂꯥꯅ ꯃꯍꯥꯛꯄꯨ ꯑꯥꯈꯤꯔꯠꯀꯤ ꯑꯋꯥꯕ ꯈꯨꯗꯤꯡꯃꯛꯇꯒꯤ ꯀꯥꯏꯕꯤꯔꯒꯅꯤ꯫ ꯍꯖꯔꯠ ꯗꯥꯅꯤꯌꯦꯜꯅ ꯍꯥꯏ, ꯎꯝꯃꯇꯦ ꯃꯨꯍꯝꯃꯗꯤꯌꯥꯒꯤ ꯅꯃꯥꯖꯒꯤ ꯃꯇꯤꯛ ꯃꯒꯨꯟ ꯊꯥꯒꯠꯄꯤꯔꯝꯃꯤ꯫ ꯀꯔꯤꯒꯨꯝꯕ ꯍꯖꯔꯠ ꯅꯨꯍ ꯑꯂꯩꯍꯤꯁꯁꯂꯥꯝꯒꯤ ꯎꯝꯃꯠꯅ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯎꯝꯃꯠꯅ ꯁꯣꯟꯒꯗꯧꯔꯤꯕ ꯅꯃꯥꯖ ꯑꯁꯨꯝꯅ ꯁꯣꯜꯂꯕꯗꯤ ꯏꯁꯤꯡꯗ ꯏꯔꯥꯛꯅꯔꯝꯂꯣꯏꯗꯕꯅꯤ꯫ ꯅꯨꯡꯁꯤꯔꯕ ꯏꯆꯤꯜ ꯏꯅꯥꯎꯁꯤꯡ, ꯉꯁꯤꯒꯤꯗꯤ ꯑꯁꯤ ꯐꯥꯎꯕꯗꯪ ꯈꯪꯃꯤꯟꯅꯔꯁꯤ꯫ ꯃꯊꯪꯒꯤ ꯇꯥꯡꯀꯛ ꯑꯃꯗ ꯅꯃꯥꯖ ꯁꯣꯟꯗꯕ ꯃꯤꯒꯤ ꯗꯟꯗꯤꯒꯤ ꯃꯇꯥꯡꯗ ꯈꯪꯃꯤꯟꯅꯁꯤ꯫ ꯅꯨꯡꯁꯤꯔꯕ ꯏꯆꯤꯜ ꯏꯅꯥꯎꯁꯤꯡꯅ ꯚꯤꯗꯤꯑꯣ ꯑꯁꯤꯕꯨ ꯃꯤꯄꯨꯝ ꯈꯨꯗꯤꯡꯃꯛꯇ ꯁꯤꯌꯥꯔ ꯇꯧꯕꯤꯗꯨꯅ ꯌꯧꯍꯟꯕꯤꯌꯨ꯫ ꯑꯜꯂꯥꯍ ꯇꯥꯂꯥꯅ ꯍꯥꯏꯖꯈ꯭ꯔꯤꯕ ꯋꯥꯐꯝ ꯈꯔ ꯑꯁꯤꯗ ꯑꯩꯈꯣꯏ ꯈꯨꯗꯤꯡꯃꯛꯄꯨ ꯑꯃꯜ ꯇꯧꯕ ꯉꯝꯕꯒꯤ ꯄꯥꯡꯒꯜ ꯊꯧꯅꯥ ꯑꯗꯨ ꯄꯤꯅꯕꯤꯕ ꯑꯣꯏꯁꯅꯨ꯫